ꯃꯊꯪꯒꯤ ꯅꯨꯃꯤꯠꯅꯤ꯫ ꯁꯅꯥꯅꯨꯗꯨ 12 ꯑꯦꯛꯖꯥꯝ ꯍꯩꯗꯣꯛꯀꯅꯤ ꯍꯥꯏꯕꯗꯨꯗ ꯃꯁꯥꯗꯨ ꯆꯔꯥꯡꯅꯩ꯫ ꯅꯥꯀꯜꯗꯒꯤ ꯂꯂꯩꯕꯤꯅ, "ꯑꯩ ꯐꯥꯎ ꯄꯥꯁ ꯇꯧꯔꯒ ꯅꯪꯅ ꯐꯦꯜ ꯑꯣꯏꯗꯧ ꯅꯠꯇꯦ ꯆꯦ꯫ ꯑꯩꯉꯣꯟꯗꯗꯤ ꯀꯩꯁꯨ ꯈꯜꯂꯨꯅꯨ, ꯃꯥꯏ ꯌꯥꯎꯖꯔꯝꯁꯅꯤ ꯍꯥꯏꯔꯤꯕ꯫ ꯑꯗꯨꯒ ꯅꯪꯅ ꯍꯦꯟꯅ ꯄꯥꯈꯠꯈ꯭ꯔꯦꯅꯦ꯫" ꯁꯅꯥꯊꯣꯏꯅ, "ꯀꯩꯁꯨ ꯈꯜꯂꯨꯅꯨ ꯁꯦꯕꯦꯝ꯫ ꯏꯆꯥꯅ ꯑꯦꯛꯖꯥꯝꯗꯣ ꯐꯖꯅ ꯇꯧꯔꯝꯃꯤ ꯍꯥꯏꯕꯅꯤꯅ ꯑꯗꯨꯝ ꯄꯥꯁ ꯇꯧꯖꯔꯛꯁꯅꯤ꯫" ꯁꯅꯥꯅꯨꯗꯤ ꯃꯌꯥꯝꯅ ꯐꯅ ꯍꯥꯏꯔꯁꯨ ꯃꯥꯗꯣ ꯑꯦꯛꯖꯥꯝ ꯍꯩꯗꯣꯛꯀꯅꯤ ꯍꯥꯏꯕꯒꯤ ꯋꯥꯈꯜꯗ ꯆꯔꯥꯡ ꯈꯣꯏꯔꯥꯡꯅꯗꯅ ꯂꯩꯔꯤ꯫ ꯇꯥꯟꯖꯥꯗꯨꯗ ꯖꯤꯇꯦꯟꯒ ꯑꯅꯤꯇꯥꯒꯁꯨ ꯂꯥꯛꯇꯨꯅ ꯃꯃꯥꯒ ꯃꯄꯥꯒ ꯋꯥꯔꯤ ꯁꯥꯟꯅꯔꯤ꯫ ꯁꯅꯥꯅꯨꯁꯨ ꯗꯨꯀꯥꯟꯗꯒꯤ ꯄꯣꯠꯆꯩ ꯈꯔ ꯂꯩꯔꯨꯒꯦ ꯍꯥꯏꯗꯨꯅ ꯊꯣꯛꯂꯛꯏ꯫ ꯑꯌꯨꯛꯀꯤ ꯄꯨꯡ 11 ꯇꯥꯕꯗ ꯉꯥꯏꯔꯤ꯫ ꯍꯦꯅꯔꯤꯗꯨ ꯂꯥꯛꯂꯝꯈꯤꯔꯣꯏ꯫ ꯉꯁꯤꯁꯨ ꯃꯣꯏꯒꯤ ꯑꯦꯛꯖꯥꯝ ꯍꯥꯏꯗꯣꯛꯀꯗꯣꯏꯅꯤꯅ ꯂꯥꯛꯂꯝꯗꯧ ꯃꯥꯟꯗ꯭ꯔꯦ ꯈꯟꯅ ꯊꯣꯛꯂꯛꯄꯅꯤ꯫ ꯑꯗꯨꯕꯨ ꯈꯜꯂꯨꯕꯒ ꯄꯨꯝꯅꯃꯛ ꯇꯥꯏꯑꯣꯟꯅꯈ꯭ꯔꯦ꯫ ꯍꯦꯅꯔꯤꯗꯨ ꯍꯥꯟꯅꯒꯨꯝ ꯈꯣꯡꯅꯥꯡꯈꯣꯡ ꯑꯗꯨꯗ ꯂꯦꯞꯇꯨꯅ ꯂꯩꯔꯝꯃꯤ꯫ ꯍꯦꯅꯔꯤ ꯃꯈ꯭ꯋꯥꯡ ꯃꯦꯠꯇꯨꯅ, "ꯅꯠꯇꯦ, ꯐꯣꯟ ꯅꯝꯕꯔ ꯂꯧꯅꯔꯤꯗꯨ ꯀꯩꯗꯧꯅꯕꯅꯣꯕ? ꯃꯦꯁꯦꯖ ꯊꯥꯕꯁꯨ ꯍꯜꯂꯛꯇꯦ, ꯀꯣꯜ ꯇꯧꯔꯁꯨ ꯄꯥꯏꯗꯦ꯫ ꯅꯪꯒꯤꯁꯦ ꯑꯩꯉꯣꯟꯗ ꯁꯥꯟꯅꯩꯔꯣ? ꯑꯩꯅ ꯀꯩꯁꯨ ꯍꯥꯏꯗ꯭ꯔꯦ, ꯐꯣꯔꯁ ꯇꯧꯗ꯭ꯔꯦ ꯍꯥꯏꯗꯅ ꯅꯪ ꯑꯩꯉꯣꯟꯗ ꯑꯣꯠꯄ ꯌꯥꯝ ꯍꯦꯟꯃꯜꯂꯦ꯫" "ꯑꯩ ꯅꯪꯉꯣꯟꯗ ꯑꯣꯠꯈꯤꯕ ꯀꯩꯁꯨ ꯂꯩꯇꯦ꯫ ꯅꯪ ꯁꯤꯗ ꯅꯨꯡꯇꯤꯒꯤ ꯂꯥꯛꯑꯣꯅ ꯍꯥꯏꯈꯤꯕꯁꯨ ꯂꯩꯇꯦ꯫ ꯐꯔꯦ ꯐꯔꯦ, ꯉꯁꯤꯗꯤ ꯅꯣꯏ ꯏꯃꯨꯡꯅ ꯆꯪꯂꯛꯑꯒ ꯐꯝꯃꯒ ꯂꯩꯕ ꯍꯥꯏꯗꯨꯅꯤ꯫ ꯐꯖꯅ ꯍꯥꯏꯅ ꯇꯥꯟꯅꯕꯗ ꯌꯥꯗ꯭ꯔꯕꯅꯤꯅ ꯑꯣꯏꯕ ꯌꯥꯕ, ꯑꯣꯏꯊꯣꯛꯄ ꯌꯥꯕ ꯊꯕꯛ ꯇꯧꯕ ꯇꯥꯕꯅꯤ꯫" "ꯊꯣꯛ ꯇꯧꯅꯨ꯫ ꯕꯕꯥꯍꯣꯏ, ꯀꯀꯥꯍꯣꯏ ꯂꯣꯏꯅ ꯂꯩꯍꯧꯏ꯫ ꯅꯃꯥꯏꯗꯨ ꯏꯀꯥꯏꯖꯗ꯭ꯔꯣ? ꯃꯌꯥꯝ ꯆꯪꯗꯅ ꯐꯨꯔꯛꯑꯗꯤ ꯍꯥꯟꯅꯗꯒꯤ ꯒ꯭ꯔꯤꯟ ꯀꯥꯔꯤꯕ ꯅꯃꯥꯏꯗꯣ ꯃꯆꯨ ꯃꯆꯨ ꯂꯥꯡꯍꯟꯒꯦ ꯍꯥꯏꯔꯤꯔꯣ?" "ꯐꯨꯒꯦꯁꯨ ꯐꯨꯔꯁꯅꯨ꯫ ꯒ꯭ꯔꯤꯟ ꯀꯥꯒꯦꯔꯥ, ꯔꯦꯗ ꯀꯥꯒꯦꯔꯥ, ꯁꯤꯒꯦꯔꯥ ꯆꯪꯒꯦꯔꯥ, ꯑꯩ ꯀꯩꯝ ꯈꯟꯗ꯭ꯔꯦ꯫ ꯑꯁꯨꯛ ꯀꯨꯏꯕꯁꯦ ꯑꯩꯅ ꯀꯩꯝ ꯍꯥꯏꯗꯅ ꯅꯪꯅꯕꯨ ꯌꯥꯔꯛꯑꯗꯤꯅ ꯈꯟꯅ ꯉꯥꯏꯕꯅꯤ꯫ ꯑꯗꯨꯕꯨ ꯑꯩ ꯉꯁꯤꯗꯤ ꯂꯤꯃꯤꯠ ꯂꯣꯏꯔꯛꯏ꯫ ꯑꯩꯅ ꯅꯪꯕꯨ ꯀꯌꯥꯝ ꯈꯟꯖꯩ, ꯅꯤꯡꯖꯩ ꯍꯥꯏꯕꯁꯦ ꯅꯣꯏꯒꯤ ꯏꯃꯨꯡ ꯃꯅꯨꯡꯁꯨ ꯌꯥꯎꯅ ꯂꯣꯏꯅ ꯈꯪꯍꯟꯕ ꯇꯥꯕꯅꯤ꯫" ꯍꯦꯅꯔꯤꯒꯤ ꯃꯑꯣꯡꯗꯨ ꯁꯅꯥꯅꯨ ꯍꯣꯏꯗ ꯆꯪꯗ ꯆꯪꯗꯧ ꯃꯑꯣꯡꯅꯤ꯫ ꯁꯅꯥꯅꯨꯁꯨ ꯐꯖꯅ ꯍꯥꯏꯅꯔꯒ ꯌꯥꯔꯛꯀꯗ꯭ꯔꯥ ꯈꯟꯕꯅꯤ꯫ ꯑꯗꯨꯕꯨ ꯍꯦꯅꯔꯤꯒꯤ ꯃꯇꯧꯗꯨꯗ ꯃꯄꯥꯒ ꯃꯈꯨꯔꯥꯒꯁꯨ ꯂꯩꯍꯧꯕꯅꯤꯅ ꯄꯥꯈꯠꯄꯁꯨ ꯄꯣꯛꯏ꯫ ꯁꯅꯥꯅꯨ ꯃꯇꯤꯟ ꯌꯣꯠꯊꯗꯨꯅ, "ꯑꯩ ꯋꯥ ꯍꯥꯏꯒꯦ, ꯑꯝꯇ ꯇꯞꯊꯀꯣ꯫ ꯑꯩ ꯅꯪꯒꯤ ꯃꯦꯁꯦꯖꯇꯣ ꯁꯣꯏꯗꯅ ꯍꯜꯂꯛꯑꯒꯦ꯫ ꯅꯪ ꯉꯁꯤꯒꯤꯗꯤ ꯌꯨꯝꯗ ꯍꯟꯈ꯭ꯔꯣ꯫ ꯌꯨꯝꯗ ꯕꯕꯥꯍꯣꯏ ꯀꯀꯥꯍꯣꯏꯁꯨ ꯂꯣꯏꯅ ꯂꯩꯍꯧꯏ꯫ ꯃꯣꯏꯅ ꯑꯩꯒ ꯅꯪꯒ ꯁꯨꯃꯥꯏꯅ ꯋꯥꯔꯤ ꯁꯥꯟꯅꯕꯁꯦ ꯈꯪꯈꯤꯕ ꯊꯣꯛꯂꯕꯗꯤ ꯅꯪꯁꯨ ꯑꯩꯁꯨ ꯑꯐꯕ ꯑꯝꯇ ꯑꯣꯏꯒꯅꯤ ꯊꯥꯖꯗꯦ꯫ ꯅꯪ ꯑꯩꯒꯤꯗꯃꯛ ꯈꯜꯂꯒꯗꯤ ꯌꯨꯝꯗ ꯍꯟꯈ꯭ꯔꯣ, ꯄ꯭ꯂꯤꯖ꯫ ꯅꯪꯒꯤ ꯈꯜꯂꯒ ꯃꯇꯝ ꯆꯨꯞꯄꯗ ꯂꯥꯛꯈꯤꯕꯅꯤ꯫ ꯉꯁꯤ ꯑꯩꯅ ꯏꯀꯥꯏ ꯈꯪꯗꯕ ꯑꯉꯥꯎꯕ ꯑꯃꯒꯨꯝ ꯃꯐꯝꯁꯤꯗ ꯅꯨꯡꯇꯤꯒꯤ ꯂꯥꯛꯇꯨꯅ ꯂꯦꯞꯅꯔꯤꯕꯁꯤꯁꯨ ꯅꯪꯒꯤ ꯃꯔꯝꯒꯤꯅꯤ꯫ ꯅꯪꯕꯨ ꯅꯨꯡꯁꯤꯕꯒꯤꯗꯃꯛ ꯑꯩꯅ ꯌꯨꯝꯗ ꯐꯥꯎ ꯂꯩꯇꯅ ꯅꯪꯒꯤ ꯋꯥꯍꯩ ꯑꯃꯠꯇꯕꯨ ꯇꯥꯔꯕꯗꯤ ꯈꯟꯅ ꯂꯥꯛꯄꯅꯤ꯫ ꯃꯇꯝ ꯑꯁꯨꯛ ꯁꯥꯡꯕꯁꯦ ꯅꯪꯅ ꯑꯩꯕꯨ ꯎꯁꯤꯠ ꯊꯑꯣꯏꯕꯤꯗꯅ ꯂꯩꯔꯤ ꯍꯥꯏꯕ ꯑꯩ ꯈꯪꯏ꯫ ꯑꯗꯨꯅꯕꯨ ꯑꯩꯅ ꯃꯦꯁꯦꯖ ꯊꯥꯕ ꯍꯟꯗꯦ꯫ ꯅꯨꯡꯇꯤꯒꯤ ꯑꯩꯅ ꯁꯤꯗ ꯂꯥꯛꯂꯕꯁꯨ ꯅꯪꯅ ꯊꯣꯛꯄꯤꯔꯛꯄ ꯅꯠꯇꯦ ꯍꯥꯏꯕ ꯑꯩ ꯂꯣꯏꯅ ꯈꯪꯏ꯫ ꯍꯦꯅꯔꯤꯒꯤ ꯃꯇꯧꯗꯨꯗ ꯁꯅꯥꯅꯨꯅ, "ꯑꯩ ꯉꯁꯤꯗꯒꯤ ꯅꯉꯣꯟꯗ ꯁꯥꯟꯅꯔꯔꯣꯏ꯫ ꯁꯤ, ꯄ꯭ꯂꯤꯖ, ꯅꯪ ꯌꯨꯝꯗ ꯆꯠꯈ꯭ꯔꯣ꯫ ꯑꯩ ꯁꯣꯏꯗꯅ ꯃꯦꯁꯦꯖ ꯊꯥꯔꯛꯀꯦ꯫" ꯅꯍꯥꯟꯁꯨ ꯅꯪꯕꯨ ꯊꯥꯖꯔꯨꯕꯒꯤ ꯌꯨꯝꯗ ꯍꯟꯈꯤꯕꯅꯤ꯫ ꯉꯁꯤꯗꯤ ꯑꯩ ꯅꯪꯅ ꯍꯥꯏꯔꯁꯨ ꯊꯥꯖꯔꯔꯣꯏ꯫ ꯉꯁꯤꯒꯤ ꯍꯦꯅꯔꯤꯒꯤ ꯅꯤꯡꯉꯥꯏꯁꯤꯗ ꯁꯅꯥꯅꯨꯁꯨ ꯍꯥꯏꯐꯝ ꯇꯧꯐꯝ ꯈꯪꯗ꯭ꯔꯦ꯫ ꯀꯔꯤ ꯀꯔꯝꯕ ꯋꯥ ꯍꯥꯏꯗꯨꯅ ꯍꯦꯅꯔꯤꯕꯨ ꯃꯌꯨꯝꯗ ꯍꯜꯍꯟꯈꯤꯗꯣꯏꯅꯣ ꯍꯥꯏꯕ ꯒ꯭ꯌꯥꯟ ꯇꯥꯗ꯭ꯔꯦ꯫ ꯁꯅꯥꯅꯨ ꯈꯟꯕ ꯌꯥꯕ ꯈꯜꯂ ꯃꯇꯨꯡ ꯃꯤ ꯂꯥꯛꯄ꯭ꯔꯥ ꯍꯥꯏꯗꯨꯅ ꯅꯥꯛ ꯌꯦꯠꯇ ꯌꯦꯡꯊꯣꯛꯂꯒ, "ꯑꯩ ꯅꯪꯅ ꯍꯥꯏꯕꯗꯣ ꯌꯥꯔꯒꯦ꯫ ꯑꯩ ꯁꯣꯏꯗꯅ ꯅꯪꯉꯣꯟꯗ ꯄꯥꯎ ꯐꯥꯎꯔꯛꯀꯦ꯫ ꯀꯩꯒꯨꯝꯕ ꯑꯩꯅ ꯉꯁꯤ ꯄꯥꯎ ꯐꯥꯎꯔꯛꯇ꯭ꯔꯕꯗꯤ ꯅꯪ ꯑꯩꯈꯣꯏꯗ ꯑꯗꯨꯝ ꯆꯪꯂꯛꯂꯒ ꯎꯔꯥꯎ ꯊꯔꯥꯎꯕꯗ ꯑꯩ ꯀꯩꯁꯨ ꯍꯥꯏꯔꯔꯣꯏ꯫" ꯁꯅꯥꯅꯨꯒꯤ ꯋꯥꯗꯨꯗ ꯍꯦꯅꯔꯤꯅ, "ꯐꯔꯦ, ꯑꯩ ꯉꯁꯤꯒꯤꯗꯤ ꯍꯟꯈ꯭ꯔꯒꯦ꯫ ꯀꯔꯤꯒꯨꯝꯕ ꯍꯣꯔꯦꯟ ꯄꯥꯎ ꯐꯥꯎꯔꯛꯇ꯭ꯔꯕꯗꯤ ꯍꯥꯏꯅꯈꯤꯕꯒꯤ ꯃꯇꯨꯡ ꯏꯟꯅ ꯅꯪ ꯀꯌꯥꯗꯤ ꯅꯨꯡꯉꯥꯏꯔꯔꯣꯏ꯫" ꯍꯥꯏꯔꯝꯗꯨꯅ ꯍꯦꯅꯔꯤꯗꯨ ꯁꯅꯥꯅꯨꯒꯤ ꯃꯃꯥꯡꯃꯛꯇꯗ ꯁꯥꯏꯀꯜꯗꯨ ꯏꯟꯊꯣꯛꯇꯨꯅ ꯊꯧꯔꯒ ꯆꯠꯈ꯭ꯔꯦ꯫ ꯍꯦꯅꯔꯤꯅ ꯍꯦꯛ ꯆꯠꯈꯤꯕꯒ ꯁꯅꯥꯅꯨꯗꯨ ꯒ꯭ꯌꯥꯟ ꯇꯥꯔꯕꯒꯨꯝ ꯁꯣꯔꯗꯨ ꯁꯥꯡꯅ ꯍꯣꯟꯗꯣꯛꯂꯒ ꯗꯨꯀꯥꯟꯗ ꯆꯠꯈ꯭ꯔꯦ꯫ ꯃꯥꯅ ꯍꯜꯂꯛꯄꯗꯅꯤ ꯂꯝꯕꯤꯗ ꯉꯁꯤꯗꯤ ꯕꯣꯕꯤꯒ ꯑꯃꯨꯛ ꯊꯦꯡꯅꯔꯔꯦ꯫ "ꯍꯣꯔꯦꯟ ꯄꯨꯡ 2ꯗ ꯑꯦꯛꯖꯥꯝ ꯍꯥꯏꯗꯣꯛꯀꯅꯤ ꯍꯥꯏꯅꯔꯤꯁꯦ ꯆꯨꯝꯕꯨ ꯆꯨꯝꯕ꯭ꯔꯣ?" "ꯄꯥꯎꯗꯒ ꯑꯗꯨꯃꯥꯏꯅ ꯍꯥꯏ, ꯆꯨꯝꯂꯝꯗꯧ ꯃꯥꯜꯂꯤ꯫" "ꯍꯣꯔꯦꯟꯗꯤ ꯏꯟꯖꯥꯡ ꯑꯍꯥꯎꯕ ꯆꯥ ꯇꯥꯔꯦꯅꯦ꯫ ꯑꯗꯣ ꯕꯦꯝ, ꯑꯩ ꯅꯉꯣꯟꯗ ꯋꯥ ꯈꯔ ꯍꯥꯏꯒꯦꯅ ꯈꯜꯂꯝꯕꯅꯤ꯫ ꯅꯪꯒ ꯊꯦꯡꯅꯕ ꯇꯥꯟ ꯆꯞ ꯆꯥꯔꯦ꯫" ꯁꯅꯥꯅꯨ ꯆꯠꯅ ꯆꯠꯅ, "ꯀꯩꯅꯣ? ꯑꯗꯨꯝ ꯍꯥꯏꯌꯨ, ꯋꯥ ꯀꯣꯏꯊꯣꯛꯇ꯭ꯔꯁꯨ꯫" "ꯅꯍꯥꯟꯒꯤ ꯊꯧꯗꯣꯛꯇꯣ ꯑꯩ ꯈꯔ ꯁꯣꯏꯈ꯭ꯔ ꯃꯥꯜꯂꯦ꯫ ꯅꯪꯁꯨ ꯋꯥꯈꯜ ꯍꯦꯟꯅ ꯈꯟꯖꯤꯜꯂꯝꯃꯅꯤ ꯌꯥꯝꯅ꯫ ꯑꯩꯅ ꯃꯔꯝ ꯑꯣꯏꯔꯒ ꯅꯉꯣꯟꯗꯁꯨ ꯃꯊꯥ ꯁꯥꯍꯜꯂꯦ꯫ ꯑꯩꯁꯨ ꯅꯨꯃꯤꯠꯇꯣ ꯇꯦꯟꯁꯟ ꯈꯔ ꯂꯩꯕꯗꯨꯗ ꯈꯨꯠ ꯈꯔ ꯌꯥꯎꯈ꯭ꯔ ꯃꯥꯜꯂꯦ꯫ ꯏꯃꯥꯟꯅꯕꯁꯤꯡꯁꯨ ꯃꯊꯣꯡ ꯃꯔꯝ ꯈꯪꯗꯅ ꯑꯩꯒꯤ ꯏꯇꯦꯡ ꯄꯥꯡꯈ꯭ꯔ ꯃꯥꯜꯂꯦ꯫ ꯅꯍꯥꯟꯒꯤ ꯅꯨꯄꯥꯗꯨꯕꯨꯗꯤ ꯀꯩꯁꯨ ꯈꯟꯗ꯭ꯔꯦ꯫ ꯃꯥꯗꯤ ꯃꯔꯥꯜꯒꯤ ꯗꯟꯗꯤ ꯑꯣꯏꯅ ꯆꯩ ꯆꯥꯖꯕꯅꯤ꯫ ꯑꯩꯈꯣꯏ ꯂꯩꯅ ꯂꯩꯅ ꯂꯩꯀꯥꯏ ꯄꯥꯟꯗꯕꯒꯨꯝ ꯃꯥꯅ ꯍꯦꯛꯇ ꯀꯨꯁꯤ ꯇꯧꯕ ꯌꯥꯕ ꯅꯠꯇꯦ꯫ ꯑꯗꯨꯕꯨ ꯅꯪ ꯋꯥꯈꯜ ꯍꯦꯟꯖꯤꯟꯅ ꯈꯟꯖꯤꯟꯒꯅꯨ꯫ ꯑꯩꯒꯤ ꯃꯔꯝꯅ ꯅꯣꯏꯅ ꯈꯠꯅ ꯆꯩꯅ ꯊꯣꯛꯄꯗꯣ ꯑꯩꯅ ꯅꯨꯡꯉꯥꯏꯇꯕꯅꯤ꯫ ꯃꯇꯨꯡ ꯃꯅꯥꯎ ꯌꯥꯔꯤꯈꯩ ꯈꯨꯠ ꯊꯥꯅꯒꯅꯨ꯫ ꯍꯣꯏ, ꯅꯍꯥꯟꯒꯤꯗꯨꯗꯤ ꯃꯥꯅꯁꯨ ꯂꯥꯟꯕꯅꯤ꯫ ꯃꯥꯅ ꯈꯨꯠ ꯊꯥꯔꯛꯄꯒꯤ ꯅꯪꯁꯨ ꯈꯨꯠ ꯍꯟꯈꯤꯕꯅꯤ꯫ ꯀꯅꯥꯅ ꯂꯥꯜꯂꯤ ꯆꯨꯝꯃꯤ ꯍꯥꯏꯗꯣ ꯑꯩꯁꯨ ꯈꯪꯉꯤ꯫ ꯑꯗꯨ ꯕꯣꯕꯤ, ꯅꯪ ꯅꯍꯥꯟꯒꯤꯗꯨ ꯁꯥꯎꯒꯅꯨꯀꯣ꯫ ꯅꯪ ꯁꯣꯏꯗꯅ ꯋꯥꯔꯧꯔꯝꯒꯅꯤ꯫ ꯕꯣꯕꯤ ꯅꯣꯛꯐꯦꯠ ꯇꯧꯅ, "ꯀꯩꯁꯨ ꯈꯟꯗꯦꯗ ꯑꯩꯒꯤꯗꯤ꯫ ꯑꯩꯗꯤ ꯅꯪꯒꯤ ꯈꯟꯕꯗ ꯃꯊꯥ ꯁꯥꯔꯕꯅꯤ꯫ ꯅꯨꯄꯥꯗꯨꯅ ꯅꯠꯇ꯭ꯔꯁꯨ ꯑꯇꯩꯅ ꯅꯪꯉꯣꯟꯗ ꯅꯪꯅ ꯍꯩꯅꯗꯕ ꯊꯕꯛ ꯇꯧꯔꯛꯂꯕꯗꯤ ꯑꯩꯉꯣꯟꯗ ꯍꯥꯏꯔꯛꯑꯣ꯫ ꯑꯩꯁꯨ ꯅꯪꯒꯤ ꯃꯇꯦꯡ ꯄꯥꯡꯒꯦ꯫ ꯑꯩꯈꯣꯏ ꯂꯩꯔꯤꯉꯩ ꯅꯣꯏꯅ ꯁꯣꯟꯊꯅ ꯂꯩꯒꯗꯕ ꯅꯠꯇꯦ꯫ ꯅꯍꯥꯟꯒꯤ ꯅꯨꯄꯥꯗꯨꯁꯨ ꯈꯔ ꯇꯧꯕ ꯉꯝꯕ ꯃꯤꯅꯤ꯫ ꯃꯈꯣꯏꯒꯨꯝꯕꯁꯤꯗꯤ ꯑꯣꯟꯁꯤꯟꯅꯔꯒ ꯂꯩꯕꯗ ꯀꯥꯟꯅꯗꯦ꯫ ꯑꯗꯣ ꯁꯤꯒꯤ ꯋꯥꯔꯤꯁꯤꯅ ꯑꯃꯔꯣꯝꯗ ꯊꯝꯈ꯭ꯔꯣ꯫ ꯅꯪ 12 ꯂꯣꯏꯔꯕꯅꯤꯅ ꯀꯩꯗꯧꯒꯦ ꯈꯜꯂꯤꯒꯦ?" "ꯑꯩꯗꯤ ꯀꯣꯂꯦꯖ ꯃꯈꯥ ꯇꯝꯊꯒꯦꯅ ꯈꯟꯕꯅꯤ꯫ ꯍꯧꯖꯤꯛꯀꯤ ꯃꯇꯝꯗ ꯑꯩꯈꯣꯏꯅ ꯒꯚꯔꯟꯃꯦꯟꯠꯀꯤ ꯖꯣꯕ ꯇꯥꯟꯅꯕ ꯍꯥꯏꯁꯤꯗꯤ ꯑꯔꯥꯏꯕ ꯊꯕꯛ ꯅꯠꯇꯦ꯫ ꯄꯩꯁꯥꯁꯨ ꯃꯇꯝꯁꯨ ꯂꯣꯏꯅ ꯆꯪꯉꯤ꯫ ꯑꯗꯨꯅ ꯄꯩꯁꯥꯁꯨ ꯃꯇꯝꯁꯨ ꯆꯞ ꯆꯥꯅ ꯂꯩꯔ ꯃꯇꯝꯗ ꯊꯕꯛ ꯑꯃ ꯊꯤꯔꯒ ꯇꯧꯒꯦ ꯈꯜꯂꯤ꯫" "ꯌꯥꯏ, ꯀꯩꯁꯨ ꯀꯥꯏꯗꯦ꯫ ꯑꯩꯁꯨ ꯁꯥꯟꯅ ꯁꯥꯟꯅꯅ ꯀꯣꯂꯦꯖ ꯃꯈꯥ ꯇꯝꯊꯒꯦꯅ ꯈꯟꯕꯅꯤ꯫ ꯂꯥꯏꯔꯤꯛꯀꯤ ꯊꯥꯛꯁꯤꯁꯨ ꯈꯔ ꯋꯥꯡꯈꯠꯍꯟꯅꯤꯡꯉꯤ꯫ ꯁꯥꯟꯅꯕꯁꯤꯁꯨ ꯏꯁꯥꯅ ꯄꯥꯝꯖꯔꯨꯕꯅꯤꯅ ꯃꯤꯅ ꯁꯛꯈꯪ ꯃꯥꯏꯈꯪꯕ ꯃꯤ ꯍꯥꯏꯗꯨꯁꯨ ꯑꯣꯏꯅꯤꯡꯉꯤ꯫" "ꯍꯣꯠꯅꯕ ꯂꯦꯞꯀꯅꯨ꯫ ꯍꯣꯠꯅꯕ ꯀꯜꯂꯕꯗꯤ ꯀꯅꯥꯝꯇ ꯂꯦꯝꯅ ꯃꯥꯡꯗꯕꯅꯤ꯫ ꯅꯁꯥꯅ ꯇꯧꯒꯦ ꯈꯟꯕ ꯑꯣꯏꯔꯕꯗꯤ ꯉꯝꯅꯕ ꯍꯣꯠꯅꯧ꯫" ꯑꯅꯤꯗꯨꯅ ꯅꯣꯛꯃꯤ ꯅꯣꯛꯃꯤ ꯋꯥꯔꯤ ꯁꯥꯟꯅꯗꯨꯅ ꯂꯥꯛꯂꯤꯕꯗꯨ ꯂꯂꯩꯕꯤꯅ ꯊꯣꯡꯒꯥꯜꯗꯒꯤ ꯎꯏ꯫ ꯑꯗꯨ ꯃꯥ ꯀꯔꯤꯝꯇ ꯈꯪꯁꯤꯟꯅꯗꯕꯤ ꯁꯥꯗꯨꯅ ꯏꯃꯨꯡꯗ ꯄ꯭ꯔꯞ ꯄ꯭ꯔꯞ ꯆꯪꯈ꯭ꯔꯦ꯫ ꯉꯁꯤꯗꯤ ꯍꯦꯅꯔꯤꯗꯨ ꯃꯌꯨꯝꯗ ꯌꯥꯝ ꯉꯟꯅ ꯍꯟꯖꯤꯜꯂꯛꯄꯗꯨꯗ ꯄ꯭ꯔꯃꯣꯗꯅ, "ꯀꯩꯅꯣ ꯉꯁꯤꯗꯤ ꯑꯦꯛꯖꯥꯝ ꯍꯥꯏꯗꯣꯛꯄ ꯅꯨꯃꯤꯠꯅꯦꯗꯅ ꯌꯨꯝꯗ ꯍꯟꯖꯤꯜꯂꯛꯏꯕ꯭ꯔꯣ? ꯍꯥ? ꯅꯠꯇꯦ, ꯏꯆꯥꯅ ꯉꯁꯤ ꯒ꯭ꯌꯥꯟ ꯇꯥꯅ ꯌꯨꯝꯗ ꯍꯟꯖꯤꯜꯂꯛꯂꯤꯕꯁꯦ ꯐꯥꯏꯟ ꯇꯥꯔꯣꯏꯗ꯭ꯔꯥ ꯍꯥꯏꯕ?" ꯍꯦꯅꯔꯤ ꯁꯥꯏꯀꯜꯗꯨ ꯏꯟꯁꯤꯜꯂꯝꯗꯨꯅ, "ꯏꯃꯥ, ꯅꯪ ꯆꯕꯦꯡ ꯆꯕꯦꯡ ꯌꯥꯝ ꯉꯥꯡꯉꯤ, ꯇꯥꯅꯤꯡꯗꯦꯀꯣ꯫" "ꯇꯥꯅꯤꯡꯉꯣꯏ, ꯇꯥꯅꯤꯡꯉꯣꯏ꯫ ꯅꯪ ꯑꯩꯅ ꯉꯥꯡꯕꯁꯦ ꯑꯃꯠꯇ ꯇꯥꯅꯤꯡꯉꯣꯏ ꯈꯪꯉꯤ꯫" ꯑꯅꯤꯗꯨꯅ ꯉꯥꯡꯅꯔꯤꯉꯩ ꯇꯥꯡꯕꯗꯨ ꯊꯕꯛ ꯃꯐꯝꯗꯒꯤ ꯍꯜꯂꯛꯂꯗꯨꯅ ꯒꯥꯔꯤꯗꯨ ꯒꯦꯔꯦꯖꯇ ꯊꯧꯖꯤꯟꯈ꯭ꯔꯦ꯫ "ꯀꯩꯅꯣ ꯉꯁꯤꯗꯤ ꯃꯄꯥꯁꯨ ꯃꯆꯥꯁꯨ ꯌꯥꯝ ꯉꯟꯅ ꯍꯟꯅꯔꯛꯏꯗ?" ꯇꯥꯡꯕ ꯒꯥꯔꯤꯗꯨ ꯈꯥꯝꯂꯝꯂꯒ ꯃꯥꯡꯒꯣꯜꯗ ꯀꯥꯈꯠꯂꯛꯇꯨꯅ, ꯏꯕꯨꯡꯉꯣ ꯍꯣꯏꯒꯤ ꯑꯦꯛꯖꯥꯝ ꯍꯥꯏꯗꯣꯛꯑꯦꯅꯦ꯫ ꯃꯆꯥꯅꯨꯄꯥꯗꯣ ꯐꯥꯔꯁ ꯗꯤꯕꯤꯖꯟꯗ ꯂꯥꯛꯑꯦ ꯍꯥꯏꯗꯅ ꯄꯥꯎ ꯇꯝꯅꯕ ꯉꯟꯅ ꯌꯨꯝꯗ ꯍꯜꯂꯛꯏꯝꯅꯤꯅꯦ꯫" ꯍꯦꯅꯔꯤꯁꯨ ꯏꯃꯨꯡꯗ ꯆꯪꯂꯨꯔꯕꯅꯤ, ꯑꯗꯨꯕꯨ ꯃꯃꯥꯒ ꯃꯄꯥꯒꯅ ꯁꯥꯟꯅꯔꯤꯕ ꯋꯥꯔꯤꯗꯨ ꯇꯥꯔꯗꯨꯅ ꯃꯄꯥꯟꯗ ꯊꯣꯔꯛꯂꯒ, "ꯑꯁꯦꯡꯕꯒꯤ ꯑꯩ ꯄꯥꯁ ꯇꯧꯔꯕꯣ?" "ꯇꯧꯔꯦ꯫ ꯐꯥꯔꯁ ꯗꯤꯕꯤꯖꯟꯅꯤ ꯍꯥꯏꯕꯩ ꯋꯥꯅꯤ꯫ ꯃꯥꯔꯛꯇꯤ ꯌꯥꯝ ꯁꯣꯟꯈ꯭ꯔꯦ꯫" "ꯃꯥꯔꯛ ꯁꯣꯟꯒꯦꯔꯥ ꯁꯣꯜꯂꯣꯏꯔꯥ, ꯄꯥꯁ ꯇꯧꯔꯛꯂꯕ ꯅꯠꯇ꯭ꯔꯣ? ꯌꯥꯔꯦ ꯀꯩꯅꯣ꯫" ꯑꯍꯨꯝꯗꯨ ꯏꯃꯨꯡꯗ ꯆꯪꯃꯤꯟꯅꯔꯛꯇꯨꯅ ꯇꯥꯡꯕꯒ ꯄ꯭ꯔꯃꯣꯒꯗꯨ ꯃꯌꯥꯏ ꯀꯥꯒꯤ ꯁꯣꯐꯥꯗ ꯐꯝꯊꯩ꯫ ꯇꯥꯡꯕꯅ, "ꯑꯩꯅꯗꯤ ꯃꯥꯔꯛꯇꯣ ꯌꯥꯝ ꯋꯥꯡꯂꯛꯀꯅꯤ ꯍꯥꯏꯗꯅ ꯈꯟꯕꯅꯤ꯫ 10ꯗ ꯐꯪꯈꯤꯕ ꯃꯥꯔꯛꯇꯨꯗꯒꯤ ꯍꯟꯗꯛꯅ ꯈꯔ ꯍꯟꯊꯔꯛꯏꯅꯦ꯫ ꯍꯩ, ꯕꯨꯡꯉꯣ, ꯅꯪ ꯐꯝꯈꯣ, ꯑꯩꯒ ꯋꯥꯔꯤ ꯁꯥꯟꯅꯈꯤꯁꯤ꯫" ꯍꯦꯅꯔꯤ ꯃꯥꯒꯤ ꯀꯥꯗ ꯀꯥꯒꯦ ꯇꯧꯔꯝꯕꯗꯨ ꯃꯄꯥꯅ ꯋꯥꯔꯤ ꯁꯥꯟꯅꯈꯤꯁꯤ ꯍꯥꯏꯕꯗꯨꯗ ꯁꯣꯐꯥꯗꯨꯗ ꯆꯪꯁꯤꯟꯗꯨꯅ ꯐꯝꯊꯩ꯫ "ꯁꯥꯟꯅꯧ, ꯁꯥꯟꯅꯧ, ꯅꯄꯥ ꯅꯆꯥ ꯀꯨꯏꯔꯝꯃꯅꯤ ꯋꯥꯔꯤ ꯁꯥꯟꯅꯗꯕ꯫ ꯑꯃꯅ ꯑꯌꯨꯛ ꯅꯨꯡꯊꯤꯜꯒꯤ ꯑꯣꯐꯤꯁꯥꯔ ꯑꯣꯏꯈ꯭ꯔꯕꯅꯤꯅ ꯋꯥꯔꯤ ꯁꯥꯟꯅꯕꯒꯤ ꯃꯇꯝꯒ ꯐꯪꯂꯝꯃꯔꯣꯏ꯫" "ꯃꯃꯥ, ꯅꯪ ꯋꯥ ꯉꯥꯡꯉꯅꯨ ꯌꯥꯔꯦ, ꯇꯥꯅꯤꯡꯗ꯭ꯔꯦꯀꯣ꯫ ꯏꯕꯨꯡꯉꯣ, ꯅꯪ ꯑꯉꯥꯡ ꯃꯆꯥꯁꯨ ꯅꯠꯇ꯭ꯔꯕꯅꯤ꯫ ꯑꯩꯅ ꯍꯥꯏꯅꯤꯡꯂꯤꯕꯁꯦ ꯅꯪ ꯈꯔꯗꯤ ꯈꯪꯂꯝꯒꯅꯤ ꯈꯜꯂꯤ꯫ ꯅꯠꯇꯦ, ꯅꯪꯅ ꯀꯅꯥꯒꯅꯣ ꯐꯨꯅꯔꯨꯏ ꯍꯥꯏꯔꯤꯕꯁꯤꯕꯣ? ꯅꯃꯥꯏ ꯅꯃꯤꯠꯇꯨꯗ ꯒ꯭ꯔꯤꯟ ꯀꯥꯔꯤꯕꯗꯨ ꯅꯪꯕꯨ ꯏꯀꯥꯏꯗ꯭ꯔꯥ ꯍꯥꯏꯕꯅꯤ?" "12 ꯄꯥꯁ ꯇꯧꯔꯕꯅꯤꯅ ꯑꯩ ꯒꯥꯔꯤꯗꯨ ꯂꯩꯕꯤꯔꯣ꯫ ꯑꯇꯩ ꯑꯍꯦꯟꯕ ꯀꯩꯁꯨ ꯍꯥꯏꯔꯔꯣꯏ꯫" "10ꯗ ꯐꯣꯟ ꯑꯍꯟꯕ ꯑꯃ ꯂꯩꯍꯜꯂꯦ, 12ꯇꯅ ꯒꯥꯔꯤ ꯑꯍꯟꯕ ꯑꯃ ꯂꯩꯕꯤꯌꯨ ꯁꯤꯅꯤꯅꯦ꯫ ꯁꯥꯏꯀꯜꯁꯤꯗꯁꯨ ꯌꯨꯝꯗ ꯂꯩꯅꯤ ꯈꯪꯗꯦ꯫ ꯒꯥꯔꯤꯗꯨ ꯂꯩꯔꯒꯗꯤ ꯀꯔꯝꯍꯥꯏꯅ ꯇꯧꯗꯣꯔꯤꯒꯦ?" "ꯅꯃꯥꯅ ꯍꯥꯏꯕꯁꯨ ꯍꯥꯏꯕꯅꯤ꯫ ꯏꯕꯨꯡꯉꯣ, ꯅꯪ ꯒ꯭ꯌꯥꯟ ꯌꯥꯝ ꯇꯥꯃꯟꯗꯦ꯫ ꯅꯠꯇꯦ, ꯅꯪꯅ ꯑꯌꯨꯛ ꯇꯨꯝ ꯍꯧꯒꯠꯂꯛꯄꯗꯒꯤ ꯊꯣꯛꯈꯤꯕꯗꯨꯅ ꯅꯨꯃꯤꯗꯥꯡ ꯋꯥꯏꯔꯝꯗ ꯍꯟꯖꯤꯜꯂꯛꯂꯤꯕꯁꯤꯕꯨ, ꯅꯠꯇꯦ, ꯅꯪꯕꯨ ꯀꯗꯥꯏꯗ ꯀꯅꯥꯒꯤꯗ ꯂꯩꯔꯤꯅꯣ ꯍꯥꯏꯕꯅꯤ?" "ꯙꯅꯔꯥꯖ ꯍꯣꯏꯗꯅꯤꯕ ꯕꯕꯥ꯫ ꯑꯦꯛꯖꯥꯝ ꯂꯣꯏꯈꯤꯕꯗꯨꯗ ꯌꯨꯝꯗ ꯁꯨꯝ ꯂꯩꯁꯤꯟꯕꯁꯦ ꯕꯣꯔꯤꯡ ꯆꯨꯏ ꯇꯧꯕꯅꯤ꯫" "ꯑꯩꯅ ꯀꯝꯄ꯭ꯌꯨꯇꯔ ꯀ꯭ꯂꯥꯁ ꯑꯃ ꯆꯠꯀꯦꯔꯥ ꯍꯪꯕꯁꯨ ꯇꯜꯂꯦ ꯃꯥ ꯍꯥꯏꯔꯦ꯫ ꯅꯠꯇꯦ, ꯃꯤꯒꯤ ꯃꯌꯨꯝꯗꯨꯗ ꯅꯣꯡꯉꯥꯟꯕꯗꯒꯤ ꯅꯨꯃꯤꯠ ꯇꯥꯐꯥꯎ ꯂꯩꯔꯤꯗꯨꯕꯨ ꯏꯀꯥꯏꯗ꯭ꯔꯥ ꯍꯥꯏꯕꯅꯤ, ꯍꯥ? ꯅꯪ ꯅꯁꯥꯒꯤ ꯀꯩꯝ ꯈꯟꯗ꯭ꯔꯁꯨ ꯅꯃꯥꯒ ꯑꯩꯒꯒꯤ ꯃꯥꯏꯗꯤ ꯈꯔꯁꯨ ꯌꯦꯡꯕ ꯌꯥꯏꯗꯅ꯫ ꯃꯤꯅ ꯀꯔꯤ ꯈꯜꯂꯝꯗꯣꯏꯅꯣꯕ ꯅꯪꯅ ꯅꯨꯡꯇꯤꯒꯤ ꯃꯤ ꯃꯌꯨꯝꯗ ꯂꯩꯔꯤꯕꯗꯣ? ꯉꯁꯤ ꯅꯪ ꯌꯨꯝꯗ ꯍꯟꯖꯤꯜꯂꯛꯂꯝꯕꯒꯤ ꯐꯕꯅꯤ, ꯅꯠꯇ꯭ꯔꯕꯗꯤ ꯑꯩ ꯅꯪ ꯊꯤꯕ ꯆꯠꯀꯦ ꯈꯜꯂꯝꯕꯅꯤ꯫" "ꯙꯅꯔꯥꯖ ꯍꯣꯏꯒꯤ ꯏꯃꯨꯡꯅ ꯅꯪꯁꯦ ꯀꯩꯅꯦꯅ ꯈꯜꯂꯝꯒꯅꯤ, ꯍꯥ? ꯌꯨꯝꯗꯒꯤ ꯆꯥꯛ ꯃꯔꯨ ꯐꯥꯎ ꯆꯥꯗ ꯃꯈꯩ ꯃꯤꯒꯤ ꯃꯌꯨꯝꯗꯨꯗ ꯆꯠꯂꯤꯕꯗꯨꯕꯨ ꯃꯤꯅ ꯀꯩꯅꯦ ꯍꯥꯏꯔꯝꯗꯣꯔꯤꯅꯣ ꯃꯤ? ꯏꯃꯥꯒꯤ ꯏꯕꯨꯡꯉꯣ ꯅꯪꯁꯦ ꯆꯥꯎꯔ ꯆꯥꯎꯔꯒ ꯁꯨꯝ ꯄꯪꯁꯤꯜꯂꯛꯂꯕ꯭ꯔꯥ ꯀꯩꯅꯣꯝ ꯇꯧꯔꯦ꯫ ꯏꯃꯥꯅ ꯉꯥꯡ ꯁꯛꯄꯁꯨ ꯇꯥꯗꯦ, ꯑꯩꯅ ꯍꯥꯏꯕ ꯉꯥꯡꯕꯁꯨ ꯂꯧꯗꯦ꯫ ꯅꯠꯇꯦ ꯅꯪꯕꯨ, ꯑꯗꯨꯃꯥꯏꯅ ꯅꯨꯃꯤꯠ ꯆꯨꯞꯄ ꯂꯩꯔꯒ ꯃꯇꯝꯗꯣ ꯃꯥꯡꯍꯜꯂꯒꯦ ꯍꯥꯏꯔꯤꯔꯥ ꯍꯥꯏꯕ?" "ꯑꯩꯁꯨ ꯃꯤꯅ ꯈꯜꯂꯝꯒꯗꯧꯗꯣ ꯈꯪꯉꯤ꯫ ꯑꯩꯁꯨ ꯌꯨꯝꯗ ꯂꯩꯁꯤꯟꯕꯗꯣ ꯕꯣꯔꯤꯡ ꯆꯨꯏ ꯍꯥꯏꯔꯦꯗꯅ꯫ ꯍꯧꯖꯤꯛ 12ꯁꯨ ꯄꯥꯁ ꯇꯧꯔꯕꯅꯤꯅ ꯌꯥꯔꯦ, ꯀꯣꯂꯦꯖ ꯇꯝꯅꯕ ꯑꯦꯗꯃꯤꯁꯟ ꯇꯧꯕꯤꯔꯣ꯫" ꯑꯦꯛꯖꯥꯝ ꯊꯥꯕ ꯂꯣꯏꯈ꯭ꯔ ꯃꯇꯨꯡ ꯉꯁꯤꯅ ꯑꯍꯥꯟꯕ ꯑꯣꯏꯔꯝꯅꯤꯅꯦ ꯅꯪꯒ ꯑꯩꯒ ꯐꯝꯃꯤꯟꯅꯗꯅ ꯋꯥꯔꯤ ꯁꯥꯟꯅꯔꯤꯁꯦ꯫ ꯏꯄꯥ ꯏꯆꯥ ꯐꯥꯎ ꯐꯝꯃꯤꯟꯅꯔꯒ ꯋꯥꯔꯤ ꯁꯥꯟꯅꯕꯒꯤ ꯃꯇꯝ ꯐꯪꯗ ꯃꯈꯩ ꯀꯣꯏꯆꯠ ꯆꯠꯂꯤꯕꯗꯣ ꯑꯩꯅ ꯌꯥꯝꯅ ꯌꯥꯅꯤꯡꯗꯕ ꯊꯕꯛꯅꯤꯀꯣ꯫ ꯅꯍꯥꯟꯈꯩꯅ ꯅꯍꯥꯟꯈꯩ ꯑꯣꯏꯈ꯭ꯔꯕꯁꯨ, ꯉꯁꯤꯗꯒꯤꯗꯤ ꯅꯪ ꯅꯃꯥꯟꯅꯕ ꯍꯣꯏꯗꯁꯨ ꯆꯠꯄ ꯌꯥꯔꯔꯣꯏ꯫ ꯃꯣꯏ ꯂꯥꯛꯀꯦꯁꯨ ꯂꯥꯛꯆꯁꯅꯨ, ꯑꯗꯨꯕꯨ ꯅꯪ ꯆꯠꯊꯣꯛꯄ ꯌꯥꯔꯔꯣꯏ꯫ ꯑꯇꯣꯞꯄꯗꯁꯨ ꯅꯠꯇꯦ, ꯑꯩꯅ ꯃꯣꯏꯗ ꯆꯠꯄꯗ ꯕꯕꯥꯒ ꯃꯃꯥꯒꯅ ꯑꯁꯨꯛ ꯌꯥꯝ ꯁꯥꯎꯔꯤꯁꯤꯕꯨ ꯀꯩꯒꯤꯅꯣ? ꯙꯅꯔꯥꯖꯁꯦ ꯑꯩꯒ ꯄꯤꯛꯂꯤꯉꯩꯗꯒꯤ ꯇꯤꯟꯅꯔꯛꯄ ꯃꯔꯨꯞꯅꯤ꯫ ꯑꯩ ꯈꯛꯇꯁꯨ ꯅꯠꯇꯦ, ꯚꯤꯛꯇꯔꯁꯨ ꯌꯥꯎꯅ ꯑꯩꯈꯣꯏꯅꯤꯅꯦ ꯆꯠꯂꯤꯁꯦ, ꯆꯠꯃꯤꯟꯅꯩꯅꯦꯗꯣ꯫ ꯅꯃꯥꯟꯅꯕ ꯃꯁꯦꯟ ꯄꯨꯟꯕꯗ ꯑꯩꯅ ꯀꯩꯁꯨ ꯍꯥꯏꯒꯗꯕ ꯅꯠꯇꯦꯅꯦ꯫ ꯃꯇꯥꯡ ꯃꯇꯝ ꯆꯥꯅ ꯊꯕꯛꯇꯣ ꯇꯧꯔꯛꯇ꯭ꯔꯕꯅꯤꯅ ꯍꯥꯏꯕ ꯇꯥꯕꯅꯤ꯫ ꯑꯗꯨꯗꯁꯨ ꯅꯠꯇꯅ ꯒꯨꯟꯗꯥ ꯁꯥꯗꯅ ꯃꯤꯒ ꯐꯨꯅꯔꯨꯔꯕ ꯅꯠꯇ꯭ꯔꯣ? ꯅꯃꯥꯏ ꯅꯃꯤꯠ ꯒ꯭ꯔꯤꯟ ꯀꯥ ꯃꯈꯩ, ꯍꯥ? ꯑꯩꯈꯣꯏꯅ ꯈꯪꯂꯝꯃꯣꯏ ꯈꯟꯕ꯭ꯔꯕ ꯃꯗꯨꯕꯨ? ꯅꯍꯥꯟꯈꯩꯅ ꯅꯍꯥꯟꯈꯩ ꯑꯣꯏꯔꯕꯁꯨ ꯉꯁꯤꯗꯒꯤꯗꯤ ꯆꯠꯊꯣꯛꯂꯅꯨꯀꯣ꯫ ꯌꯨꯝꯗꯁꯨ ꯂꯩꯔꯒ ꯅꯁꯥꯒꯤ ꯅꯐꯤ ꯅꯔꯣꯜ ꯁꯨꯗꯣꯛ ꯆꯥꯝꯊꯣꯛꯇꯅ, ꯅꯁꯥꯒꯤ ꯔꯨꯝ ꯅꯨꯡ ꯂꯨꯅ ꯅꯥꯟꯅ ꯊꯝꯗꯅ, ꯁꯨꯃꯥꯡ ꯋꯥꯏꯒꯁꯦ ꯁꯤꯠꯇꯣꯛꯇꯅ, ꯂꯩꯁꯤꯡꯒꯁꯦ ꯏꯁꯤꯡ ꯆꯥꯏꯗꯅ ꯇꯧꯕ ꯌꯥꯏ꯫ ꯌꯨꯝꯗ ꯂꯩꯕꯒꯤ ꯍꯦꯕꯤꯠꯁꯨ ꯊꯝꯃꯨ꯫ ꯅꯪ ꯆꯥꯎꯔꯕꯅꯤ, ꯑꯉꯥꯡ ꯅꯠꯇ꯭ꯔꯦ꯫ ꯑꯩꯅ ꯈꯨꯠ ꯊꯤꯜꯂꯒ ꯇꯥꯛꯀꯗꯕ ꯅꯠꯇ꯭ꯔꯦ꯫ ꯅꯁꯥꯅ ꯈꯪꯅ ꯊꯕꯛ ꯈꯨꯗꯤꯡꯃꯛ ꯃꯆꯥ ꯇꯥꯅ ꯇꯧꯕ ꯌꯥꯔꯕꯅꯤ, ꯈꯪꯂꯕ꯭ꯔꯥ? ꯍꯦꯅꯔꯤꯗꯨ ꯋꯥ ꯉꯥꯡꯗꯦ꯫ ꯃꯃꯥꯏ ꯅꯣꯟꯊꯗꯨꯅ ꯃꯄꯥꯅ ꯉꯥꯡꯂꯤꯕꯗꯨ ꯇꯥꯗꯨꯅ ꯂꯩ꯫ ꯃꯥꯅ ꯀꯔꯤꯕꯨ ꯍꯥꯏꯔꯨꯅꯤ? ꯃꯁꯥꯅ ꯂꯥꯜꯂꯨꯔꯕꯅꯤꯅ ꯃꯄꯥꯗꯁꯨ ꯍꯪꯒꯠꯅ ꯈꯨꯝꯕꯁꯨ ꯉꯝꯗ ꯇꯨꯃꯤꯟ ꯂꯩꯔꯤꯕꯅꯤ꯫ ꯌꯥꯔꯦ, ꯑꯉꯥꯡꯁꯤꯗꯅꯦ ꯌꯥꯝ ꯉꯥꯡꯕꯤꯔꯨꯔꯅꯨ꯫ ꯉꯁꯤꯗꯤ ꯑꯦꯛꯖꯥꯝ ꯍꯥꯏꯗꯣꯛꯄ ꯅꯨꯃꯤꯠꯁꯨ ꯑꯣꯏꯔꯕꯅꯤꯅ, ꯀꯔꯤꯅꯣ, ꯅꯄꯥ ꯅꯆꯥ ꯆꯪꯗꯅ ꯏꯟꯁꯥꯡ ꯑꯍꯥꯎꯕ ꯑꯃ ꯆꯥꯅꯕ ꯇꯧꯁꯤ꯫ ꯏꯕꯨꯡꯉꯣꯒꯤ ꯑꯦꯛꯖꯥꯝ ꯍꯥꯏꯗꯣꯔꯛꯂꯕꯅꯤꯅ ꯕꯨꯡꯉꯣꯍꯣꯏꯒꯤꯁꯨ ꯍꯥꯏꯗꯣꯔꯛꯂꯅꯤ꯫ ꯃꯣꯏꯒꯤꯁꯨ ꯍꯟꯗꯛꯀꯤ ꯊꯥꯁꯤꯗꯔ ꯀꯩꯅꯣ ꯍꯥꯏꯗꯣꯛꯀꯅꯤ ꯍꯥꯏꯕꯅꯤ꯫ ꯐꯔꯦ, ꯅꯪꯁꯨ ꯅꯪꯒꯤ ꯀꯥꯗ ꯆꯪꯂꯒ ꯉꯥꯏꯍꯥꯛ ꯄꯣꯊꯥꯔꯨꯔꯣ꯫ ꯍꯣꯔꯦꯟ ꯅꯪꯅ ꯆꯥꯅꯤꯡꯕ ꯏꯟꯁꯥꯡꯗꯣ ꯂꯩꯔꯒ ꯅꯪ ꯊꯣꯡꯉꯨ꯫ ꯍꯦꯅꯔꯤꯗꯣ ꯍꯧꯒꯠꯂꯒ ꯋꯥ ꯑꯝꯇ ꯍꯥꯏꯔꯝꯗꯅ ꯃꯥꯒꯤ ꯀꯥꯗ ꯀꯥꯈ꯭ꯔꯦ꯫ ꯇꯥꯡꯕꯒ ꯄ꯭ꯔꯃꯣꯒꯁꯨ ꯃꯆꯥꯒꯤ ꯃꯇꯧꯗꯨꯗ ꯀꯔꯤ ꯀꯔꯤ ꯈꯔ ꯋꯥꯔꯤ ꯁꯥꯟꯅꯗꯨꯅ ꯂꯩꯍꯧꯔꯤ꯫ ꯅꯨꯃꯤꯗꯥꯡ ꯆꯥꯛ ꯇꯣꯛꯂ ꯃꯇꯨꯡ ꯁꯅꯥꯅꯨꯗꯨ ꯃꯁꯥꯗꯨ ꯏꯇꯥꯎ ꯇꯥꯎꯖꯩ꯫ ꯁꯅꯥꯅꯨ ꯋꯥꯈꯜꯗ, "ꯑꯩꯕꯨ ꯃꯗꯨꯒꯤ ꯅꯨꯄꯥꯗꯨꯅ ꯀꯨꯞꯁꯦꯟ ꯁꯦꯟꯅꯃꯟꯗꯅ ꯃꯥ ꯑꯗꯨꯝ ꯈꯪꯅꯕ ꯇꯥꯔꯤꯕ꯭ꯔꯣ? ꯀꯥꯟꯅꯗꯦ꯫ ꯑꯩ ꯃꯥꯒ ꯃꯇꯝ ꯈꯔ ꯋꯥꯔꯤ ꯁꯥꯟꯅꯔꯒ ꯄꯥꯎ ꯐꯥꯎꯅꯅꯕ ꯍꯣꯠꯅꯔꯒꯦ꯫ ꯑꯩꯅ ꯃꯦꯁꯦꯖ ꯑꯃꯨꯛ ꯊꯥꯔꯨꯗ꯭ꯔꯗꯤ ꯁꯤꯗ ꯂꯥꯛꯀꯦ ꯍꯥꯏꯔꯛꯀꯅꯤ꯫ ꯑꯗꯨꯅ ꯌꯥꯅ ꯌꯥꯅꯕ ꯁꯤꯟꯗꯣꯛ ꯁꯤꯟꯖꯤꯟ ꯇꯧꯅꯕ ꯌꯥꯏ꯫ ꯋꯥꯈꯜ ꯈꯟꯅ ꯈꯟꯅ ꯉꯔꯥꯡ ꯊꯥꯔꯛꯈꯤꯕ ꯑꯟꯅꯣꯟ ꯅꯝꯕꯔꯗꯨꯗ ꯆꯪꯗꯨꯅ ꯃꯦꯁꯦꯖ ꯇꯥꯏꯞ ꯇꯧꯗꯨꯅ ꯊꯥꯏ ꯁꯅꯥꯅꯨꯅ꯫ "ꯆꯥꯛ ꯆꯥꯔꯕꯣ?" ꯁꯅꯥꯅꯨ ꯅꯝꯕꯔꯗꯨ ꯃꯥꯡꯈꯤꯕ ꯇꯥꯔꯦ ꯈꯟꯅ ꯍꯥꯟꯅ ꯁꯦꯚ ꯇꯧꯒꯦ ꯇꯧꯏ꯫ "ꯑꯩꯗꯤ ꯃꯥꯏ ꯃꯃꯤꯡꯁꯨ ꯈꯪꯗꯦ, ꯀꯩ ꯍꯥꯏꯅ ꯁꯦꯚ ꯇꯧꯅꯤ?" ꯋꯥꯈꯜꯗꯣ ꯈꯟꯕ ꯌꯥꯕ ꯈꯜꯂꯒ ꯀꯣꯛꯆꯥꯛꯄ ꯍꯥꯏꯅ ꯅꯝꯕꯔꯗꯨ ꯁꯦꯚ ꯇꯧꯁꯤꯟꯈ꯭ꯔꯦ꯫ ꯃꯥꯅ ꯍꯦꯛ ꯁꯦꯚ ꯇꯧꯈꯤꯕꯒ ꯀꯣꯛꯆꯥꯛꯄ ꯍꯥꯏꯅ ꯁꯦꯚ ꯇꯧꯔꯤꯕ ꯅꯝꯕꯔꯗꯨꯗꯒꯤ ꯔꯤꯄ꯭ꯂꯥꯏ ꯂꯥꯛꯏ꯫ "ꯆꯥꯛꯇꯤ ꯀꯨꯏꯔꯦ ꯆꯥꯕ꯫ ꯅꯪꯁꯨ ꯉꯁꯤꯗꯤ ꯏꯟꯁꯥꯡ ꯍꯥꯎꯕ ꯆꯥꯔꯝꯒꯅꯤꯅꯦ꯫" "ꯆꯥꯔꯦ꯫" "ꯑꯅꯝ ꯀꯟꯕꯁꯦ ꯃꯇꯥꯡ ꯆꯥꯗ꯭ꯔꯗꯤ ꯀꯩꯝ ꯀꯥꯟꯅꯗꯕꯅꯤ꯫ ꯅꯍꯥꯟꯅ ꯄꯥꯎ ꯐꯥꯎꯅꯔꯝꯃꯗꯤ ꯅꯪꯅ ꯉꯁꯤ ꯁꯥꯎꯔꯤꯗꯨꯁꯨ ꯁꯥꯎꯔꯝꯃꯣꯏ꯫" "ꯅꯪ ꯀꯅꯥꯅ ꯃꯤꯉꯣꯟꯗ ꯈꯨꯠ ꯊꯥꯕ ꯍꯧ ꯍꯥꯏꯒꯦ?" "ꯎꯁꯤꯠꯇꯕ ꯊꯕꯛ ꯇꯧꯔꯗꯤ ꯑꯩꯁꯨ ꯈꯨꯠ ꯊꯥꯕ ꯇꯥꯕꯅꯤ꯫ ꯃꯥꯅ ꯑꯗꯨꯛ ꯌꯥꯝꯅ ꯑꯎ ꯑꯄꯥ ꯁꯥꯏꯗꯣ ꯅꯪꯒ ꯃꯥꯒ ꯀꯣꯏꯅꯕ꯭ꯔꯣ?" "ꯑꯗꯨꯒꯨꯝꯕ ꯋꯥꯗꯣ ꯅꯪꯅ ꯉꯥꯡꯗꯅ ꯀꯅꯥꯅ ꯉꯥꯡꯅꯤ? ꯅꯪꯗꯤ ꯚꯥꯞ ꯐꯠꯇꯅ ꯈꯟꯕꯅꯤꯅ ꯅꯪꯒꯤ ꯊꯣꯛꯄ ꯑꯗꯨꯝ ꯈꯟꯈꯣ꯫" "ꯉꯁꯤꯗꯒꯤ ꯑꯩꯈꯣꯏꯅꯤ ꯈꯪꯅꯕ ꯍꯧꯔꯦꯅ ꯈꯜꯂꯕꯅꯤ꯫ ꯑꯗꯨꯅ ꯅꯪ ꯀꯅꯥꯝꯇ ꯀꯣꯟꯁꯤꯟꯅꯗꯅ ꯋꯥꯔꯤ ꯁꯥꯟꯅꯕ ꯌꯥꯔꯣꯏ꯫ ꯅꯨꯄꯥꯗꯣ ꯅꯃꯥꯟꯅꯕ ꯑꯣꯏꯔꯁꯨ, ꯂꯩꯀꯥꯏꯒꯤ ꯃꯤ ꯑꯣꯏꯔꯁꯨ ꯀꯧꯅꯕ, ꯋꯥꯔꯤ ꯁꯥꯟꯅꯕꯁꯨ ꯌꯥꯔꯣꯏꯀꯣ꯫" "ꯏꯁ, ꯅꯪꯅ ꯅꯨꯡꯇꯤꯒꯤ ꯁꯨꯝ ꯂꯥꯛꯄꯗꯨꯗ ꯃꯦꯁꯦꯖ ꯊꯥꯕꯤꯔꯛꯄꯁꯤꯗ ꯑꯩꯈꯣꯏꯅꯤ ꯈꯪꯅꯕꯒꯤ ꯋꯥꯔꯤꯒ ꯇꯧꯔꯛꯀꯅꯨ꯫ ꯑꯩ ꯌꯥꯝ ꯍꯩꯅꯗꯦ꯫ ꯅꯪ ꯋꯥꯈꯜ ꯄꯪꯈꯟꯗ ꯈꯟꯖꯤꯜꯂꯛꯀꯅꯨꯀꯣ꯫ ꯑꯩꯅ ꯇꯧꯕ ꯊꯕꯛꯇ ꯑꯌꯦꯠꯄ ꯄꯤꯕꯁꯦ ꯑꯩ ꯍꯩꯅꯗꯦ꯫ ꯅꯪꯒꯤ ꯃꯈꯥꯗ ꯑꯩꯅ ꯅꯣꯟꯖꯔꯒ ꯊꯕꯛ ꯇꯧꯒꯗꯕ ꯅꯠꯇꯦ꯫" "ꯅꯍꯥꯟꯈꯩꯅ ꯅꯪ ꯂꯨꯝꯕ ꯂꯥꯛꯄꯅꯤꯗꯅ, ꯍꯌꯦꯡꯗꯒꯤꯗꯤ ꯅꯪꯉꯣꯟꯗ ꯃꯤꯠꯌꯦꯡ ꯀꯥꯔꯟ ꯆꯟꯕ ꯃꯤ ꯐꯨꯊꯕ ꯇꯥꯕꯅꯤ꯫" "ꯂꯥꯛꯄꯤꯅꯨ ꯀꯩꯁꯨ꯫ ꯃꯤ ꯂꯩꯀꯥꯏꯗ ꯂꯥꯛꯂꯒ ꯑꯐꯥꯎ ꯁꯥꯔꯛꯀꯅꯨ꯫ ꯃꯤꯅ ꯎꯔꯒ ꯌꯥꯝ ꯐꯖꯗꯦ꯫ ꯅꯪꯅ ꯂꯥꯛꯄꯗꯣ ꯃꯤ ꯂꯣꯏ ꯈꯪꯅꯔꯕꯅꯤ꯫" "ꯑꯗꯨꯗꯤ ꯅꯪꯅ ꯊꯣꯛꯍꯟꯖꯕꯅꯤ ꯀꯩꯅꯣ, ꯑꯩꯅ ꯅꯠꯇꯦ꯫" "ꯑꯩꯁꯤ ꯅꯪꯒꯤ ꯇꯥꯏꯅꯐꯝꯂꯣ? ꯅꯪꯅ ꯑꯩꯉꯣꯟꯗ ꯕꯗꯅꯥꯝ ꯍꯦꯛꯇ ꯄꯤꯕ ꯌꯥꯕ ꯅꯠꯇꯦ꯫" "ꯊꯦꯡꯅꯕꯗꯅ ꯀꯩꯝ ꯍꯥꯏꯌꯨ ꯌꯥꯗꯕ, ꯑꯗꯨꯒ ꯐꯣꯟꯗꯗꯤ ꯌꯥꯝ ꯐꯥꯎꯔꯦꯅꯦ ꯅꯪ꯫" "ꯐꯣꯟꯒꯤ ꯋꯥ ꯅꯠꯇꯦ, ꯑꯩ ꯑꯗꯨꯝ ꯅꯪꯉꯣꯟꯗ ꯉꯥꯡꯂꯤꯗꯨꯅꯤ꯫ ꯃꯤ ꯑꯃ ꯑꯣꯏꯔꯕꯗꯤ ꯈꯔꯁꯨ ꯏꯀꯥꯏꯕ ꯈꯪꯉꯨ꯫ ꯃꯤꯒꯤ ꯂꯩꯀꯥꯏꯗ ꯂꯥꯛꯂꯒ ꯅꯨꯡꯇꯤꯒꯤ ꯈꯣꯡꯅꯥꯡꯈꯣꯡꯗ ꯂꯦꯞꯄꯒ ꯂꯩꯕꯗꯣ ꯐꯖꯕ ꯊꯕꯛ ꯅꯠꯇꯦ꯫ ꯊꯕꯛ ꯀꯩꯝ ꯂꯩꯖꯗꯕ ꯃꯤ ꯌꯥꯝ ꯃꯥꯜꯂꯤ꯫" "ꯅꯪ ꯁꯪꯕ ꯂꯥꯛꯄ, ꯅꯪ ꯂꯨꯝꯕ ꯂꯥꯛꯄꯁꯤꯁꯨ ꯊꯕꯛꯅꯤ ꯀꯩꯅꯣ꯫ ꯊꯕꯛ ꯂꯩꯕꯒꯤꯅꯤ ꯑꯩꯅ ꯂꯥꯛꯏꯗꯣ꯫ ꯑꯩꯗꯤ ꯅꯨꯡꯇꯤꯒꯤ ꯂꯥꯛꯀꯅꯤ꯫" "ꯂꯥꯛꯀꯅꯨ, ꯑꯩ ꯊꯣꯛꯂꯛꯑꯔꯣꯏ꯫ ꯅꯪ ꯂꯥꯛꯂꯒ ꯂꯩꯀꯥꯏꯗ ꯋꯥꯊꯣꯛ ꯍꯦꯛꯇ ꯑꯣꯏ꯫ ꯑꯁꯨꯛ ꯀꯨꯏꯅ ꯅꯪꯒꯤ ꯅꯥꯛꯇ ꯂꯥꯛꯄꯁꯦ ꯀꯅꯥꯝ ꯀꯩꯝ ꯍꯥꯏꯗꯦ꯫ ꯅꯪꯒꯤ ꯅꯃꯥꯟꯅꯕ ꯕꯣꯛꯁꯔꯗꯨꯅ ꯉꯥꯎꯔꯤ ꯐꯩꯔꯤ ꯐꯩꯖꯤꯜꯂꯛꯄꯗꯒꯤꯅꯤ꯫ ꯑꯩꯁꯨ ꯀꯩꯁꯨ ꯃꯤ ꯐꯨꯅꯤꯡꯗꯦ ꯈꯪꯉꯕꯣ? ꯅꯪ ꯈꯛꯇ ꯅꯠꯇꯤꯌꯦ ꯆꯥꯛ ꯆꯥꯔꯤꯁꯦ꯫ ꯃꯤꯁꯨ ꯅꯪꯅ ꯀꯔꯤ ꯇꯧꯔꯤ, ꯀꯩꯗꯧꯕ ꯂꯥꯛꯂꯤꯅꯣ ꯂꯣꯏ ꯈꯪꯉꯤ ꯄꯣꯠꯅꯤ꯫ ꯈꯪꯕꯤꯗꯧ ꯃꯤꯅ ꯈꯪꯕꯤꯗ꯭ꯔꯕ ꯑꯗꯨꯅꯅꯤ ꯃꯣꯏꯅ ꯈꯪꯉꯛꯏꯗꯣ꯫ ꯅꯁꯥꯅ ꯈꯪꯅ ꯋꯥꯁꯦ ꯀꯔꯤꯝ ꯍꯥꯏꯅꯗꯕꯤ ꯌꯥꯅꯕ ꯄꯨꯔꯝꯃꯗꯤ ꯐꯔꯣꯏꯗ꯭ꯔꯣ? ꯉꯁꯥꯏꯕꯨꯗꯤ ꯅꯁꯥꯅ ꯌꯥꯔꯦ ꯍꯥꯏꯖꯔꯛꯂꯕꯅꯤꯅ ꯐꯔꯦ꯫ ꯑꯩ ꯌꯥꯏ ꯍꯥꯏꯈꯤꯗꯦꯀꯣ꯫ ꯍꯥꯏꯔꯤꯗꯨꯗꯤ ꯅꯪꯕꯨ ꯉꯁꯥꯏ ꯑꯩꯅ ꯍꯥꯏꯕꯗꯨ ꯂꯣꯏꯅ ꯌꯥꯔꯦ ꯀꯥꯏꯅ ꯍꯥꯏꯔꯝꯃꯤꯗꯨꯗꯤ꯫ ꯑꯩ ꯅꯥ ꯄꯪꯕ ꯃꯤ ꯅꯠꯇꯦ, ꯑꯣꯏꯗ ꯋꯥ ꯉꯥꯡꯕ ꯍꯩꯕ ꯃꯤꯁꯨ ꯅꯠꯇꯦ꯫ ꯑꯁꯦꯡ ꯑꯁꯦꯡꯕ ꯉꯥꯛꯇꯅꯤ ꯑꯩꯅ ꯍꯥꯏꯔꯤꯁꯤ ꯈꯪꯉꯕꯣ? ꯌꯥꯔꯦ, ꯉꯁꯤꯒꯤ ꯃꯦꯁꯦꯖ ꯈꯔ ꯊꯥꯅꯔꯕꯅꯤꯅ ꯑꯩ ꯇꯨꯝꯃꯒꯦ꯫ ꯑꯗꯣ ꯍꯌꯦꯡꯁꯤꯗ ꯂꯥꯛꯀꯅꯨꯀꯣ, ꯍꯦꯛ ꯂꯥꯛꯑꯝꯃꯕ ꯃꯦꯁꯦꯖ ꯊꯥꯕ ꯍꯟꯖꯔꯣꯏꯁꯅꯤ꯫ ꯃꯦꯁꯦꯖ ꯊꯥꯕ ꯍꯜꯂꯛꯇ꯭ꯔꯒꯅ ꯅꯣꯏ ꯌꯨꯝꯗ ꯗꯥꯏꯔꯦꯛ ꯆꯪꯉꯦ ꯀꯩꯅꯣ꯫ ꯃꯤ ꯎꯁꯤꯠꯇꯕ ꯇꯧꯅꯨ, ꯈꯔꯁꯨ ꯍꯥꯏꯅ ꯇꯥꯅꯕ ꯌꯥꯅꯁꯤ꯫ ꯑꯩꯅ ꯃꯦꯁꯦꯖ ꯊꯥꯔꯒꯦ ꯍꯥꯏꯔꯗꯤ ꯅꯪꯁꯨ ꯁꯤꯗ ꯂꯥꯛꯑꯅꯨꯗꯅ꯫ ꯃꯃꯤꯠ ꯌꯥꯝꯕ ꯂꯩꯀꯥꯏ ꯀꯣꯏꯕ ꯅꯨꯄꯥ ꯈꯔ ꯂꯩꯔꯤꯕꯗꯣ, ꯑꯩꯅ ꯅꯪ ꯁꯦꯟꯅꯗ꯭ꯔꯗꯤ ꯀꯅꯥꯏ ꯃꯥꯡꯖꯕꯅꯣ? ꯅꯪꯅ ꯒ꯭ꯌꯥꯟ ꯇꯥꯖꯗꯕꯅꯤ꯫ ꯑꯩꯅ ꯉꯥꯡ ꯁꯛꯄꯁꯨ ꯂꯧꯗꯦ꯫ ꯅꯪꯅ ꯋꯥꯕꯤꯌꯨ ꯍꯥꯏꯗꯦ, ꯑꯩꯅ ꯉꯝꯅꯕ ꯑꯩꯒꯤ ꯊꯣꯛꯄ ꯑꯗꯨꯝ ꯇꯧꯒꯦ꯫ ꯐꯔꯦ ꯇꯨꯝꯃꯣ꯫ ꯅꯪꯗꯤ ꯐꯤ ꯁꯥꯕꯅꯤꯅ ꯊꯕꯛ ꯇꯧꯕꯗ ꯋꯥꯔꯝꯃꯅꯤ꯫ ꯑꯩꯗꯤ ꯒꯦꯝ ꯁꯥꯟꯅꯈꯤꯗꯣꯏꯅꯤ꯫ ꯅꯣꯡꯇ ꯍꯦꯟꯅꯔꯤꯅ ꯃꯥꯏ ꯃꯅꯥꯛꯇ ꯆꯪꯂꯛꯄꯁꯨ ꯅꯠꯇꯦ꯫ ꯑꯗꯨꯒ ꯃꯥꯅ ꯐꯤ ꯁꯥꯏ ꯍꯥꯏꯕ ꯈꯪꯂꯝꯕꯁꯤꯗ ꯈꯔꯗꯤ ꯉꯛꯏ꯫ ꯑꯗꯨꯕꯨ ꯁꯅꯥꯅ ꯋꯥ ꯃꯈꯥ ꯇꯥꯊꯔꯨꯔꯒ ꯀꯩꯁꯨ ꯀꯥꯟꯅꯔꯣꯏ ꯈꯜꯂꯗꯨꯅ ꯃꯦꯁꯦꯖꯇꯨ ꯁꯤꯟ ꯇꯧꯔꯝꯂꯒ "ꯎꯝ" ꯍꯥꯏꯕ ꯃꯦꯁꯦꯖ ꯑꯃ ꯔꯤꯄ꯭ꯂꯥꯏ ꯇꯧꯔꯝꯂꯒ ꯑꯣꯐꯂꯥꯏꯟ ꯆꯠꯈ꯭ꯔꯦ꯫ ꯍꯦꯅꯔꯤꯁꯨ ꯉꯥꯏꯍꯥꯛ ꯁꯅꯥꯅꯨꯒꯤ ꯆꯥꯠꯇꯨꯗꯒꯤ ꯊꯣꯔꯛꯇꯅ ꯂꯥꯁ ꯁꯤꯟꯗꯨ ꯃꯤꯅꯤꯠ 5ꯃꯨꯛ ꯌꯦꯡꯂꯝꯂꯒ ꯃꯥꯁꯨ ꯑꯣꯐꯂꯥꯏꯟ ꯆꯠꯂꯒ ꯒꯦꯝ ꯁꯥꯟꯅꯔꯤ꯫ ꯉꯁꯤꯗꯤ ꯍꯦꯅꯔꯤꯗꯨ ꯋꯥꯈꯜ ꯏꯅꯨꯡ ꯅꯨꯡꯉꯥꯏꯕꯗꯧꯅ ꯃꯨꯠꯇꯨꯁꯨ ꯑꯃꯗ ꯇꯥꯎꯔꯤ꯫ ꯁꯅꯥꯅꯨꯁꯨ ꯍꯦꯅꯔꯤꯒꯤ ꯃꯇꯥꯡꯗ ꯋꯥꯈꯜ ꯈꯟꯅ ꯈꯟꯅ ꯇꯨꯝꯊꯈꯤꯕ ꯈꯪꯍꯧꯗꯦ꯫